ꯏꯔꯝꯗꯝ ꯏ-ꯄꯥꯎ ꯌꯨꯇ꯭ꯌꯨꯕ ꯆꯦꯅꯦꯜ ꯃꯤꯠꯌꯦꯡ ꯇꯥꯕꯤꯔꯤꯕ ꯄꯨꯝꯅꯃꯛꯄꯨ ꯇꯔꯥꯝꯅ ꯑꯣꯛꯆꯔꯤ꯫ ꯉꯁꯤ ꯐꯣꯡꯈꯤꯕ ꯇꯣꯉꯥꯟ ꯇꯣꯉꯥꯟꯕ ꯄꯥꯎꯆꯦꯁꯤꯡꯗꯒꯤ ꯃꯔꯨꯑꯣꯏꯕ ꯄꯥꯎ ꯈꯔ ꯄꯥꯊꯣꯛꯆꯔꯤ꯫ ꯑꯍꯥꯟꯕꯗ ꯃꯔꯨꯑꯣꯏꯕ ꯄꯥꯎ꯫ ꯀꯥꯔ ꯕꯣꯝ ꯄꯣꯈꯥꯏꯕꯗ ꯃꯤꯑꯣꯏ ꯅꯤꯄꯥꯟ ꯁꯤꯔꯦ, 24 ꯁꯣꯛꯂꯦ꯫ ꯃꯅꯤꯄꯨꯔ ꯊꯨꯒꯥꯏꯔꯣꯏ ꯍꯥꯏꯕ ꯃꯤꯅꯤꯁꯇ꯭ꯔꯤ ꯑꯣꯐ ꯍꯣꯝ ꯑꯦꯐꯤꯌꯔꯁꯀꯤ ꯋꯥꯐꯝ ꯀꯨꯀꯤ ꯍ꯭ꯌꯨꯃꯦꯟ ꯔꯥꯏꯠꯁ ꯀꯥꯎꯟꯁꯤꯜꯅ ꯀꯟꯗꯦꯝ ꯇꯧꯈ꯭ꯔꯦ꯫ MPSCꯒꯤ ꯋꯥꯍꯪ ꯆꯦ ꯅꯝꯂꯤꯕ ꯃꯄꯥꯟ ꯂꯝꯒꯤ ꯄ꯭ꯔꯤꯟꯇꯤꯡ ꯄ꯭ꯔꯦꯁꯀ ꯍꯤꯔꯝ ꯑꯃꯠꯇꯗ ꯃꯈꯥ ꯇꯥꯅ ꯁꯝꯅꯕ ꯌꯥꯔꯣꯏ ꯍꯥꯏꯅ ꯃꯍꯩꯔꯣꯏ ꯂꯨꯞ ꯇꯔꯨꯛꯅ ꯐꯣꯡꯗꯣꯛꯈ꯭ꯔꯦ ꯑꯃꯗꯤ ꯕꯥꯏꯑꯣꯂꯣꯖꯤꯀꯦꯜ ꯋꯦꯄꯟ ꯁꯤꯖꯤꯟꯅꯗꯨꯅ ꯃꯤꯑꯣꯏ ꯀꯌꯥ ꯍꯥꯠꯅꯕ ꯍꯣꯠꯅꯔꯝꯕ ꯗꯣꯛꯇꯔ ꯑꯃ ꯌꯥꯎꯅ ꯃꯤꯑꯣꯏ ꯑꯍꯨꯝ ꯐꯥꯔꯦ꯫ ꯍꯧꯖꯤꯛ ꯄꯥꯎ ꯁꯟꯗꯣꯛꯅ ꯄꯤꯖꯔꯤ꯫ ꯀꯥꯔ ꯕꯣꯝ ꯄꯣꯈꯥꯏꯕꯗ ꯃꯤꯑꯣꯏ ꯅꯤꯄꯥꯟ ꯁꯤꯔꯦ, 24 ꯁꯣꯛꯂꯦ꯫ ꯏꯟꯗꯤꯌꯥꯒꯤ ꯔꯦꯗ ꯐꯣꯔꯠ ꯃꯅꯥꯛꯇ ꯁꯛꯇꯤ ꯂꯩꯔꯕ ꯀꯥꯔ ꯕꯣꯝ ꯑꯃ ꯄꯣꯈꯥꯏꯕꯗ ꯃꯤꯑꯣꯏ ꯅꯤꯄꯥꯟ ꯁꯤꯔꯦ, 24 ꯁꯣꯛꯂꯦ꯫ ꯅ꯭ꯌꯨ ꯗꯦꯜꯂꯤ ꯍꯥꯏ ꯑꯦꯂꯥꯔꯠ ꯂꯥꯎꯊꯣꯛꯈ꯭ꯔꯦ꯫ ꯊꯧꯗꯣꯛ ꯑꯁꯤ ꯉꯔꯥꯡ ꯅꯨꯃꯤꯗꯥꯡ ꯋꯥꯏꯔꯝ ꯗꯦꯜꯂꯤꯒꯤ ꯔꯦꯗ ꯐꯣꯔꯠ ꯃꯦꯇ꯭ꯔꯣ ꯁ꯭ꯇꯦꯁꯟ ꯒꯦꯠ ꯅꯝꯕꯔ 1ꯗ ꯊꯣꯛꯈꯤꯕꯅꯤ꯫ ꯄꯨꯂꯤꯁ ꯑꯃꯗꯤ ꯐꯥꯌꯔ ꯑꯣꯐꯤꯁꯤꯌꯦꯜꯁꯤꯡ ꯂꯥꯛꯇꯨꯅ ꯔꯦꯁꯀ꯭ꯌꯨ ꯑꯣꯄꯔꯦꯁꯟ ꯆꯠꯊꯕꯒ ꯂꯣꯏꯅꯅ ꯊꯧꯗꯣꯛ ꯑꯗꯨꯒꯤ ꯃꯇꯥꯡꯗ ꯊꯤꯖꯤꯟꯕ ꯍꯧꯈ꯭ꯔꯦ ꯍꯥꯏꯔꯤ꯫ ꯃꯅꯤꯄꯨꯔ ꯊꯨꯒꯥꯏꯔꯣꯏ ꯍꯥꯏꯕ ꯃꯤꯅꯤꯁꯇ꯭ꯔꯤ ꯑꯣꯐ ꯍꯣꯝ ꯑꯦꯐꯤꯌꯔꯁꯀꯤ ꯋꯥꯐꯝ ꯀꯨꯀꯤ ꯍ꯭ꯌꯨꯃꯦꯟ ꯔꯥꯏꯠꯁ ꯀꯥꯎꯟꯁꯤꯜꯅ ꯀꯟꯗꯦꯝ ꯇꯧꯈ꯭ꯔꯦ꯫ ꯀꯨꯀꯤ ꯅꯦꯁꯅꯦꯜ ꯑꯣꯔꯒꯅꯥꯏꯖꯦꯁꯟ, KNO, ꯑꯃꯗꯤ ꯌꯨꯅꯥꯏꯇꯦꯗ ꯄꯤꯄꯜꯁ ꯐ꯭ꯔꯟꯠ, UPFꯅ ꯂꯦꯖꯤꯁꯂꯦꯇꯤꯚ ꯂꯩꯕ ꯌꯨꯅꯤꯌꯟ ꯇꯦꯔꯤꯇꯣꯔꯤ ꯑꯃ ꯁꯦꯝꯕꯒꯤ ꯋꯥꯐꯝ ꯄꯨꯈꯠꯄꯗ ꯃꯤꯅꯤꯁꯇ꯭ꯔꯤ ꯑꯣꯐ ꯍꯣꯝ ꯑꯦꯐꯤꯌꯔꯁ ꯅꯣꯔꯊ ꯏꯁ꯭ꯠꯀꯤ ꯑꯦꯗꯚꯥꯏꯖꯔ AK ꯃꯤꯁ꯭ꯔꯥꯅ ꯌꯥꯅꯤꯡꯗꯕ ꯐꯣꯡꯗꯣꯔꯛꯄꯒꯤ ꯋꯥꯔꯣꯜ ꯑꯃ ꯊꯣꯔꯛꯈꯤꯕꯕꯨ ꯀꯨꯀꯤ ꯍ꯭ꯌꯨꯃꯦꯟ ꯔꯥꯏꯠꯁ ꯀꯥꯎꯟꯁꯤꯜ, KHRCꯅ ꯑꯀꯟꯕ ꯃꯑꯣꯡꯗ ꯀꯟꯗꯦꯝ ꯇꯧꯔꯛꯂꯤ꯫ KHRCꯒꯤ ꯆꯦꯔꯣꯜ ꯑꯃꯅ ꯍꯥꯏ, ꯃꯤꯅꯤꯁꯇ꯭ꯔꯤ ꯑꯣꯐ ꯍꯣꯝ ꯑꯦꯐꯤꯌꯔꯁꯀꯤ ꯑꯦꯗꯚꯥꯏꯖꯔ AK ꯃꯤꯁ꯭ꯔꯥꯅ ꯐꯣꯡꯗꯣꯔꯛꯂꯤꯕ ꯋꯥꯐꯝ ꯑꯗꯨ ꯃꯇꯝ ꯀꯌꯥꯒꯤ ꯃꯃꯥꯡꯗꯒꯤ ꯐꯪꯐꯝ ꯊꯣꯛꯄ ꯔꯥꯏꯠ ꯇꯥꯟꯗꯨꯅ ꯂꯥꯛꯂꯤꯕ ꯀꯨꯀꯤ ꯃꯤꯌꯥꯝꯒꯤ ꯑꯄꯥꯝꯕꯒꯤ ꯃꯥꯌꯣꯛꯇꯅꯤ꯫ ꯂꯩꯕꯥꯛ ꯑꯁꯤꯅ ꯅꯤꯡꯇꯝꯕ ꯐꯪꯗ꯭ꯔꯤꯉꯩꯗ ꯀꯨꯀꯤꯁꯤꯡꯅ ꯈꯨꯟꯗꯥꯕ ꯃꯐꯝ ꯑꯃꯠꯇ ꯃꯅꯤꯄꯨꯔ ꯁ꯭ꯇꯦꯠ ꯗꯔꯕꯥꯔꯒꯤ ꯀꯟꯇ꯭ꯔꯣꯜ ꯃꯈꯥꯗ ꯂꯩꯔꯛꯈꯤꯗꯦ꯫ ꯀꯨꯀꯤ ꯃꯤꯌꯥꯝꯅ ꯌꯨꯅꯤꯌꯟ ꯇꯦꯔꯤꯇꯣꯔꯤꯒꯤ ꯗꯤꯃꯥꯟ ꯇꯧꯔꯤꯕꯁꯤ ꯐꯨꯔꯨꯞ ꯑꯁꯤꯒꯤ ꯐꯪꯐꯝ ꯊꯣꯛꯄ ꯔꯥꯏꯠꯅꯤ꯫ ꯏꯔꯣꯝꯗꯣꯝ ꯂꯦꯞꯆꯅꯕ ꯔꯥꯏꯠ ꯇꯥꯟꯕꯗ ꯈꯨꯔꯧ ꯊꯥꯡꯍꯟꯕꯒꯤ ꯊꯧꯑꯣꯡ ꯑꯁꯤ ꯀꯟꯗꯦꯝ ꯇꯧꯐꯝ ꯊꯣꯛꯏ ꯍꯥꯏꯅꯁꯨ KHRCꯅ ꯐꯣꯡꯗꯣꯔꯛꯂꯤ꯫ ꯀꯨꯀꯤ ꯃꯤꯌꯥꯝꯒꯤ ꯔꯥꯏꯠ ꯇꯥꯟꯕꯗ ꯑꯇꯣꯞꯄ ꯐꯨꯔꯨꯞꯀ ꯇꯥꯟꯅꯕ ꯃꯊꯧ ꯇꯥꯗꯦ꯫ ꯀꯨꯀꯤ, ꯃꯩꯇꯩ ꯑꯃꯁꯨꯡ ꯅꯥꯒꯥꯁꯤꯡ ꯃꯁꯥ ꯃꯁꯥꯒꯤ ꯉꯝꯈꯩꯗ ꯂꯩꯖꯅꯕ ꯃꯇꯝ ꯀꯌꯥꯒꯤ ꯃꯃꯥꯡꯗꯒꯤ ꯗꯤꯃꯥꯟ ꯇꯧꯗꯨꯅ ꯂꯥꯛꯄꯅꯤ꯫ ꯃꯅꯤꯄꯨꯔꯗ ꯍꯧꯖꯤꯛ ꯑꯣꯏꯔꯤꯕ ꯐꯤꯕꯝ ꯑꯁꯤ ꯌꯦꯡꯂꯨꯔꯒꯗꯤ ꯀꯨꯀꯤꯁꯤꯡꯒꯤ ꯁꯦꯄꯔꯦꯠ ꯑꯦꯗꯃꯤꯅꯤꯁꯇ꯭ꯔꯦꯁꯟ ꯄꯤꯐꯝ ꯊꯣꯛꯏ ꯍꯥꯏꯔꯤ꯫ MPSCꯒꯤ ꯋꯥꯍꯪ ꯆꯦ ꯅꯝꯂꯤꯕ ꯃꯄꯥꯟ ꯂꯝꯒꯤ ꯄ꯭ꯔꯤꯟꯇꯤꯡ ꯄ꯭ꯔꯦꯁꯀ ꯍꯤꯔꯝ ꯑꯃꯠꯇꯗ ꯃꯈꯥ ꯇꯥꯅ ꯁꯝꯅꯕ ꯌꯥꯔꯣꯏ ꯍꯥꯏꯅ ꯃꯍꯩꯔꯣꯏ ꯂꯨꯞ ꯇꯔꯨꯛꯅ ꯐꯣꯡꯗꯣꯛꯈ꯭ꯔꯦ꯫ MPSCꯒꯤ ꯋꯥꯍꯪ ꯆꯦꯟꯅꯝꯂꯤꯕ ꯃꯄꯥꯟ ꯂꯝꯒꯤ ꯄ꯭ꯔꯤꯟꯇꯤꯡ ꯄ꯭ꯔꯦꯁ ꯑꯁꯤ ꯃꯔꯤ ꯂꯩꯅꯕ ꯂꯩꯉꯥꯛꯀꯤ ꯑꯣꯊꯣꯔꯤꯇꯤꯁꯤꯡꯅ ꯑꯋꯥꯡꯕ ꯊꯥꯛꯀꯤ ꯑꯦꯟꯀ꯭ꯋꯥꯏꯔꯤ ꯀꯃꯤꯇꯤ ꯁꯦꯝꯗꯨꯅ ꯌꯦꯡꯁꯤꯟꯒꯗꯕꯅꯤ ꯑꯃꯗꯤ MPSCꯒꯤ ꯋꯥꯍꯪ ꯆꯦ ꯅꯝꯂꯤꯕ ꯃꯄꯥꯟ ꯂꯝꯒꯤ ꯄ꯭ꯔꯤꯟꯇꯤꯡ ꯄ꯭ꯔꯦꯁ ꯑꯁꯤꯗ ꯃꯔꯤ ꯂꯩꯅꯕ ꯋꯥꯍꯪ ꯆꯦ ꯃꯈꯥ ꯇꯥꯅ ꯅꯝꯕ ꯌꯥꯔꯣꯏ ꯍꯥꯏꯅ ꯃꯍꯩꯔꯣꯏ ꯂꯨꯞ ꯇꯔꯨꯛꯀꯤ ꯃꯥꯏꯀꯩꯗꯒꯤ ꯊꯣꯛꯄ ꯆꯦꯔꯣꯜ ꯑꯃꯅ ꯐꯣꯡꯗꯣꯔꯛꯂꯤ꯫ ꯃꯍꯩꯔꯣꯏ ꯂꯨꯞ ꯇꯔꯨꯛ, ꯑꯦꯝꯁꯨ, MSF, ꯗꯦꯁꯥꯝ, KSA, ꯁꯨꯛ ꯑꯃꯗꯤ ꯑꯦꯝꯁꯀꯤ ꯆꯦꯔꯣꯜ ꯑꯗꯨꯅ ꯃꯈꯥ ꯇꯥꯅ ꯍꯥꯏ, Examination Controller, Manipur Public Service Commission, MPSCꯅ November ꯆꯩꯆꯠ 9ꯗ ꯊꯣꯛꯄ ꯆꯦꯔꯣꯜ ꯑꯃꯒꯤ ꯃꯇꯨꯡ ꯏꯟꯅ, ꯄ꯭ꯔꯤꯟꯇꯤꯡ ꯑꯦꯔꯔ ꯑꯣꯏꯗꯨꯅ ꯇꯦꯛꯅꯤꯀꯦꯜꯒꯤ ꯑꯣꯏꯕ ꯏꯁꯨ ꯈꯔ ꯂꯩꯈꯤꯕꯒꯤꯅꯤ ꯍꯥꯏꯕ ꯃꯔꯝꯅ Manipur Civil Services Combined Competitive Main Examination 2022 ꯄꯥꯡꯊꯣꯛꯅꯕꯒꯤ schedule ꯂꯦꯞꯈꯤꯕ ꯄꯦꯄꯔꯁꯤꯡ, Paper 4 General Studies 3, Paper 4 General Studies 4 cancel ꯇꯧꯔꯗꯨꯅ ꯂꯥꯛꯂꯤꯕ ꯅꯕꯦꯝꯕꯔ ꯆꯩꯆꯠ 22 ꯊꯥꯡꯖ ꯅꯨꯃꯤꯠꯇ ꯑꯃꯨꯛ ꯂꯦꯞꯇꯨꯅ ꯌꯩꯊꯣꯛꯈ꯭ꯔꯦ꯫ Manipur Civil Service Combined Competitive Main Written Part Examination 2022 ꯑꯁꯤ ꯆꯠꯂꯤꯕ ꯅꯕꯦꯝꯕꯔ ꯊꯥꯒꯤ 7ꯇꯒꯤ 9 ꯐꯥꯎꯕ ꯄꯥꯡꯊꯣꯛꯅꯕ ꯆꯦꯔꯣꯜ ꯑꯃ ꯑꯣꯛꯇꯣꯕꯔ 3ꯗ ꯔꯦꯖꯤꯁꯇ꯭ꯔꯥꯔ MPSCꯅ ꯊꯣꯛꯈꯤ꯫ ꯍꯧꯈꯤꯕ ꯅꯕꯦꯝꯕꯔ 9 ꯑꯔꯣꯏꯕ ꯑꯦꯛꯖꯥꯝ ꯅꯨꯃꯤꯠ ꯑꯁꯤꯗ ꯃꯣꯔꯅꯤꯡ ꯁꯤꯐꯇ ꯄꯦꯄꯔ 4 ꯖꯦꯅꯔꯦꯜ ꯁ꯭ꯇꯗꯤꯁ 3ꯒꯤ ꯋꯥꯍꯪ ꯆꯦ ꯑꯁꯤ ꯀꯦꯟꯗꯤꯗꯦꯠꯁꯤꯡꯗ ꯌꯦꯟꯊꯣꯛꯀꯗꯕꯗ, ꯏꯚꯤꯅꯤꯡ ꯁꯤꯐꯇ ꯊꯣꯛꯄ 5 ꯖꯦꯅꯔꯦꯜ ꯁ꯭ꯇꯗꯤꯁ 4ꯒꯤ ꯋꯥꯍꯪ ꯆꯦ ꯑꯣꯏꯅ ꯀꯦꯟꯗꯤꯗꯦꯠꯁꯤꯡꯗ ꯌꯦꯟꯊꯣꯔꯛꯄ ꯑꯁꯤꯒꯨꯝꯕ ꯌꯥꯟꯁꯤꯟꯅꯔꯛꯄ ꯍꯥꯏꯕꯁꯤ ꯌꯥꯝꯅ ꯁꯥꯊꯤꯕ ꯂꯩꯕꯥꯛ ꯃꯆꯥ ꯇꯥꯗꯕ ꯊꯧꯑꯣꯡ ꯑꯃꯅꯤ ꯍꯥꯏꯅ ꯑꯦꯝꯁꯨ, MSF, ꯗꯦꯁꯥꯝ, KSA, ꯁꯨꯛ ꯑꯃꯁꯨꯡ ꯑꯦꯝꯁꯅ ꯑꯀꯟꯕ ꯃꯑꯣꯡꯗ ꯀꯟꯗꯦꯝ ꯇꯧꯏ꯫ ꯕ꯭ꯌꯨꯔꯣꯀ꯭ꯔꯦꯠ ꯑꯣꯐꯤꯁꯥꯔ, ꯁꯤꯚꯤꯜ ꯁꯥꯔꯚꯦꯟꯠ ꯑꯣꯏꯔꯛꯇꯨꯅ ꯂꯝꯗꯝ ꯑꯁꯤꯒꯤ ꯑꯣꯏꯅ ꯑꯦꯗꯃꯤꯅꯤꯁꯇ꯭ꯔꯦꯁꯟ ꯄꯥꯏꯔꯛꯀꯗꯧꯔꯤꯕ, ꯂꯩꯕꯥꯛ ꯑꯁꯤ ꯁꯦꯝꯂꯛꯀꯅꯤ ꯍꯥꯏꯅ ꯑꯥꯁꯥ ꯇꯧꯔꯤꯕ ꯀꯦꯟꯗꯤꯗꯦꯠꯁꯤꯡꯒꯤ ꯌꯥꯝꯅ ꯃꯔꯨ ꯑꯣꯏꯕ MPSCꯅ ꯂꯧꯕ ꯑꯦꯛꯖꯥꯃꯤꯅꯦꯁꯟ ꯑꯁꯤ ꯐꯥꯎꯕ ꯆꯦꯛꯁꯤꯟꯗꯕꯒꯤ ꯃꯁꯛ ꯑꯃ ꯃꯍꯩꯔꯣꯏ ꯂꯨꯞ ꯇꯔꯨꯛ ꯑꯁꯤꯅ ꯎꯕ ꯐꯪꯏ꯫ ꯃꯁꯤ ꯌꯦꯡꯁꯤꯟꯕ ꯋꯥꯠꯄꯒꯤ ꯈꯨꯗꯝꯅꯤ ꯍꯥꯏꯔꯤ꯫ ꯑꯃꯔꯣꯝꯗ, ꯊꯧꯗꯣꯛ ꯑꯁꯤꯒ ꯃꯔꯤ ꯂꯩꯅꯅ ꯃꯍꯩꯔꯣꯏ ꯂꯨꯞ ꯇꯔꯨꯛꯅ MPSCꯒꯤ ꯑꯦꯛꯖꯥꯃꯤꯅꯦꯁꯟ ꯀꯟꯇ꯭ꯔꯣꯂꯔ ꯎꯅꯗꯨꯅ ꯋꯥꯔꯤ ꯁꯥꯟꯅꯕꯗ, ꯃꯄꯥꯟ ꯂꯝꯒꯤ ꯄ꯭ꯔꯤꯟꯇꯤꯡ ꯄ꯭ꯔꯦꯁ ꯑꯃꯗ MPSCꯒꯤ ꯋꯥꯍꯪ ꯆꯦ ꯅꯝꯍꯜꯂꯤ ꯍꯥꯏꯕꯒꯤ ꯋꯥꯐꯝꯁꯨ ꯂꯩꯔꯦ꯫ ꯍꯥꯏꯔꯤꯕ ꯄ꯭ꯔꯤꯟꯇꯤꯡ ꯄ꯭ꯔꯦꯁ ꯑꯁꯤ ꯃꯔꯤ ꯂꯩꯅꯕ ꯑꯣꯊꯣꯔꯤꯇꯤꯁꯤꯡꯅ ꯑꯋꯥꯡꯕ ꯊꯥꯛꯀꯤ ꯑꯦꯟꯀ꯭ꯋꯥꯏꯔꯤ ꯀꯃꯤꯇꯤ ꯑꯃ ꯁꯦꯝꯗꯨꯅ ꯌꯦꯡꯁꯤꯟꯒꯗꯕꯅꯤ꯫ ꯃꯅꯤꯄꯨꯔꯒꯤ ꯃꯈꯜ ꯑꯃꯠꯇꯒꯤ ꯑꯦꯛꯖꯥꯃꯤꯅꯦꯁꯟꯒ ꯄ꯭ꯔꯤꯟꯇꯤꯡ ꯄ꯭ꯔꯦꯁ ꯑꯁꯤꯒ ꯃꯈꯥ ꯇꯥꯅ ꯍꯤꯔꯝ ꯑꯃꯠꯇꯗ ꯁꯝꯅꯕ ꯌꯥꯔꯣꯏ ꯍꯥꯏꯕ ꯋꯥꯐꯝ ꯑꯁꯤ ꯃꯦꯗꯤꯌꯥꯒꯤ ꯈꯨꯠꯊꯥꯡꯗ ꯃꯔꯤ ꯂꯩꯅꯕ ꯂꯩꯉꯥꯛꯀꯤ ꯂꯣꯏꯁꯪꯁꯤꯡꯗ ꯊꯝꯕꯒ ꯂꯣꯏꯅꯅ ꯄ꯭ꯔꯤꯟꯇꯤꯡ ꯄ꯭ꯔꯦꯁ ꯑꯁꯤꯒꯤ ꯃꯊꯛꯇ ꯃꯍꯩꯔꯣꯏ ꯂꯨꯞ ꯇꯔꯨꯛꯅ ꯃꯅꯤꯄꯨꯔꯒꯤ ꯃꯔꯨꯑꯣꯏꯕ ꯑꯦꯛꯖꯥꯝ ꯋꯥꯍꯪ ꯆꯦ ꯃꯈꯥ ꯇꯥꯅ ꯅꯝꯗꯅꯕ ꯈꯪꯍꯜꯂꯤ ꯍꯥꯏꯔꯤ꯫ ꯏꯟꯗꯤꯌꯥꯗ ꯆꯠꯊꯔꯛꯂꯤꯕ ꯇꯦꯔꯣꯔꯤꯖꯝꯒꯤ ꯊꯕꯛ ꯊꯧꯔꯝꯁꯤꯡꯅ ꯃꯤꯆꯝ ꯃꯤꯌꯥꯝ ꯑꯀꯤꯕ ꯄꯣꯛꯅꯔꯦ꯫ ꯕꯥꯏꯑꯣꯂꯣꯖꯤꯀꯦꯜ ꯋꯦꯄꯟ ꯁꯤꯖꯤꯟꯅꯗꯨꯅ ꯃꯤꯑꯣꯏ ꯀꯌꯥ ꯍꯥꯠꯅꯕ ꯍꯣꯠꯅꯔꯝꯕ ꯗꯣꯛꯇꯔ ꯑꯃ ꯌꯥꯎꯅ ꯃꯤꯑꯣꯏ ꯑꯍꯨꯝ ꯐꯥꯔꯦ꯫ ꯇꯦꯂꯪꯒꯅꯥꯗ ꯂꯩꯕ ꯗꯣꯛꯇꯔ ꯑꯃꯅ ꯑꯇꯣꯞꯄ ꯃꯤꯑꯣꯏ ꯑꯅꯤꯒ ꯈꯨꯠꯁꯝꯅꯗꯨꯅ ꯈ꯭ꯋꯥꯏꯗꯒꯤ ꯈꯨꯗꯣꯡꯊꯤꯅꯤꯡꯉꯥꯏ ꯑꯣꯏꯕ ꯕꯥꯏꯑꯣꯂꯣꯖꯤꯀꯦꯜ ꯋꯦꯄꯟ ꯁꯤꯖꯤꯟꯅꯗꯨꯅ ꯃꯤꯑꯣꯏ ꯀꯌꯥ ꯄꯥꯛꯇꯛꯅꯅ ꯍꯥꯠꯅꯕ ꯊꯧꯔꯥꯡ ꯇꯧꯔꯝꯂꯦ꯫ ꯔꯥꯏꯁꯤꯟ ꯍꯥꯏꯅ ꯈꯪꯅꯕ ꯃꯥꯂꯦꯝꯒꯤ ꯑꯣꯏꯅ ꯈ꯭ꯋꯥꯏꯗꯒꯤ ꯈꯨꯗꯣꯡꯊꯤꯅꯤꯡꯉꯥꯏ ꯑꯣꯏꯕ ꯕꯥꯏꯑꯣꯂꯣꯖꯤꯀꯦꯜ ꯋꯦꯄꯟ ꯁꯤꯖꯤꯟꯅꯔꯒ ꯃꯤꯑꯣꯏ ꯀꯌꯥ ꯄꯥꯛꯇꯛꯅꯅ ꯍꯥꯠꯅꯕ ꯊꯧꯔꯥꯡ ꯇꯧꯔꯝꯂꯤꯕ ꯗꯣꯛꯇꯔ ꯑꯗꯨ ꯒꯨꯖꯔꯥꯠꯀꯤ ꯑꯦꯟꯇꯤ ꯇꯦꯔꯣꯔꯤꯖꯝꯒꯤ ꯁ꯭ꯀ꯭ꯋꯥꯗ, ATSꯅ ꯐꯥꯔꯦ꯫ ꯃꯥꯂꯦꯝꯗ ꯈ꯭ꯋꯥꯏꯗꯒꯤ ꯈꯨꯗꯣꯡꯊꯤꯅꯤꯡꯉꯥꯏ ꯑꯣꯏꯔꯕ ꯕꯥꯏꯑꯣꯂꯣꯖꯤꯀꯦꯜ ꯋꯦꯄꯟꯅꯤ ꯍꯥꯏꯅ ꯂꯧꯅꯔꯤꯕ ꯔꯥꯏꯁꯤꯟ ꯍꯥꯏꯔꯤꯕ ꯄꯣꯠꯁꯛ ꯑꯁꯤꯒꯤ ꯃꯅꯝ ꯅꯝꯕ ꯈꯛꯇꯗ ꯍꯛꯆꯥꯡꯒꯤ ꯀꯌꯥ ꯄꯨꯝꯅꯃꯛ ꯑꯃꯥꯡ ꯑꯇꯥ ꯊꯣꯛꯍꯟꯗꯨꯅ ꯃꯤ ꯁꯤꯍꯜꯂꯤ ꯍꯥꯏꯔꯤ꯫ ꯀꯦꯃꯤꯀꯦꯜ ꯋꯦꯄꯟ ꯀꯟꯚꯦꯟꯁꯟꯒꯤ ꯁꯦꯗꯨꯜ 1ꯒꯤ ꯃꯈꯥꯗ ꯀ꯭ꯂꯥꯁꯤꯐꯥꯏ ꯇꯧꯔꯕ ꯔꯥꯏꯁꯤꯟꯒ ꯂꯣꯏꯅꯅ ꯐꯥꯔꯕ ꯗꯣꯛꯇꯔ ꯑꯃꯗꯤ ꯑꯇꯩ ꯃꯤꯑꯣꯏ ꯑꯅꯤ ꯑꯗꯨ ꯏꯁꯂꯥꯃꯤꯛ ꯁ꯭ꯇꯦꯠ ꯈꯣꯔꯥꯁꯥꯟ ꯄ꯭ꯔꯣꯚꯤꯟꯁ, ISKPꯒ ꯁꯝꯅꯕ ꯃꯤꯑꯣꯏ ꯉꯥꯛꯇꯅꯤ ꯍꯥꯏꯔꯤ꯫ ꯍꯥꯏꯔꯤꯕ ꯃꯤꯑꯣꯏꯁꯤꯡ ꯑꯁꯤꯅ ꯗꯤꯜꯂꯤ, ꯑꯍꯃꯗꯥꯕꯥꯗ ꯑꯃꯗꯤ ꯂꯈꯅꯧꯒꯤ ꯃꯤꯌꯥꯝ ꯇꯤꯟꯕ ꯃꯐꯝꯁꯤꯡꯗ ꯆꯠꯇꯨꯅ ꯑꯦꯇꯦꯛ ꯆꯠꯊꯅꯕ ꯊꯧꯔꯥꯡ ꯂꯧꯈꯠꯂꯝꯕ ꯊꯦꯡꯅꯔꯦ ꯍꯥꯏꯔꯤ꯫ ꯒꯨꯖꯔꯥꯠꯀꯤ ꯗꯥꯏꯔꯦꯛꯇꯔ ꯖꯦꯅꯔꯦꯜ ꯑꯣꯐ ꯄꯨꯂꯤꯁꯅ ꯐꯣꯡꯗꯣꯛꯈꯤꯕꯒꯤ ꯃꯇꯨꯡ ꯏꯟꯅ, ꯀꯔꯤꯒꯨꯝꯕ ꯃꯤꯑꯣꯏꯁꯤꯡ ꯑꯗꯨ ATSꯅ ꯃꯇꯝ ꯆꯥꯅ ꯐꯥꯔꯝꯗꯕ ꯇꯥꯔꯕꯗꯤ ꯃꯤꯑꯣꯏ ꯀꯌꯥꯃꯔꯨꯝ ꯁꯤꯔꯝꯕ ꯌꯥꯏ ꯍꯥꯏꯔꯤ꯫ ꯐꯥꯔꯕ ꯗꯣꯛꯇꯔ ꯑꯗꯨꯒꯤ ꯃꯃꯤꯡ ꯑꯍꯃꯗ ꯃꯨꯍꯤꯗꯤꯟ ꯁꯥꯏꯗ ꯀꯧꯏ꯫ ꯆꯥꯏꯅꯥꯗ MBBS ꯇꯝꯂꯛꯈꯤꯕꯅꯤ ꯍꯥꯏꯔꯤ꯫ ꯏꯟꯚꯦꯁꯇꯤꯒꯦꯇꯔꯁꯤꯡꯅ ꯐꯣꯡꯗꯣꯛꯈꯤꯕꯒꯤ ꯃꯇꯨꯡ ꯏꯟꯅ, ꯍꯥꯏꯔꯤꯕ ꯃꯤꯑꯣꯏ ꯑꯁꯤꯅ ꯃꯦꯗꯤꯀꯦꯜ ꯇꯝꯂꯛꯄꯗ ꯈꯪꯂꯛꯄ ꯂꯧꯁꯤꯡ ꯄꯨꯝꯅꯃꯛ ꯁꯤꯖꯤꯟꯅꯔꯒ ꯈꯨꯗꯣꯡꯊꯤꯅꯤꯡꯉꯥꯏ ꯑꯣꯏꯔꯕ ꯔꯥꯏꯁꯤꯟ ꯍꯥꯏꯔꯤꯕ ꯕꯥꯏꯑꯣꯂꯣꯖꯤꯀꯦꯜ ꯋꯦꯄꯟ ꯃꯈꯜ ꯑꯁꯤ ꯁꯦꯝꯂꯒ ꯃꯤꯌꯥꯝ ꯇꯤꯟꯕ ꯃꯐꯝꯁꯤꯡꯗ ꯆꯠꯇꯨꯅ ꯆꯥꯅꯕ ꯆꯤꯟꯖꯥꯛ ꯑꯃꯗꯤ ꯊꯛꯅꯕ ꯃꯍꯤꯁꯤꯡꯗ ꯌꯥꯟꯁꯤꯟꯅꯅꯕ ꯊꯧꯔꯥꯡ ꯂꯧꯈꯠꯂꯝꯕꯅꯤ꯫ ꯔꯤꯄꯣꯔꯠ ꯑꯃꯒꯤ ꯃꯇꯨꯡ ꯏꯟꯅ, ꯔꯥꯏꯁꯤꯟ ꯍꯥꯏꯔꯤꯕ ꯄꯣꯠꯂꯝ ꯑꯁꯤ ꯃꯤꯌꯥꯝꯅ ꯀꯤꯅꯔꯕ ꯁꯥꯏꯅꯥꯏꯗꯇꯒꯤ ꯁꯔꯨꯛ 6000 ꯍꯦꯟꯅ ꯈꯨꯗꯣꯡꯊꯤꯅꯤꯡꯉꯥꯏ ꯑꯣꯏ꯫ ꯔꯥꯏꯁꯤꯟ ꯃꯀꯨꯞ ꯈꯔꯈꯛꯅ ꯃꯤꯑꯣꯏꯕꯒꯤ ꯀꯌꯥꯠꯁꯤꯡ ꯃꯊꯧ ꯂꯦꯞꯍꯟꯗꯨꯅ ꯃꯤ ꯁꯤꯍꯟꯕ ꯉꯝꯃꯤ ꯍꯥꯏꯔꯤ꯫ ꯒꯨꯖꯔꯥꯠꯀꯤ ATSꯅ ꯗꯣꯛꯇꯔ ꯁꯥꯏꯗꯀ ꯂꯣꯏꯅꯅ ꯐꯥꯔꯕ ꯃꯤꯑꯣꯏ ꯑꯅꯤ ꯑꯗꯨꯗꯤ ꯃꯣꯍꯝꯃꯗ ꯁꯣꯍꯦꯜ ꯑꯃꯁꯨꯡ ꯑꯖꯥꯗ ꯀꯧꯏ꯫ ꯃꯈꯣꯏꯅ ꯄꯥꯏꯔꯝꯕ ꯒ꯭ꯂꯣꯛ ꯄꯤꯁꯇꯣꯜ ꯑꯅꯤ, ꯕꯦꯔꯦꯇꯥ ꯄꯤꯁꯇꯣꯜ ꯑꯃ ꯑꯃꯁꯨꯡ ꯅꯣꯡꯃꯩ ꯃꯔꯨ 30 ꯐꯥꯒꯠꯄ ꯉꯝꯂꯦ꯫ ꯔꯥꯏꯁꯤꯟ ꯁꯨꯡꯕꯗ ꯁꯤꯖꯤꯟꯅꯅꯕ ꯀꯦꯁꯇꯔ ꯑꯣꯏꯜ ꯂꯤꯇꯔ 4ꯁꯨ ꯃꯈꯣꯏꯗꯒꯤ ꯐꯥꯒꯠꯄ ꯉꯝꯈꯤ꯫ ꯐꯥꯔꯕ ꯃꯤꯑꯣꯏꯁꯤꯡ ꯑꯗꯨ ꯑꯥꯏꯁꯤꯁꯀꯤ ꯌꯥꯊꯪ ꯃꯇꯨꯡ ꯏꯟꯅ ꯊꯕꯛ ꯇꯧꯕ ꯃꯤꯑꯣꯏ ꯉꯥꯛꯇꯅꯤ ꯍꯥꯏꯔꯤ꯫ BJPꯒꯤ ꯅꯦꯁꯅꯦꯜ ꯖꯦꯅꯔꯦꯜ ꯁꯦꯀ꯭ꯔꯦꯇꯔꯤ ꯑꯃ ꯂꯥꯛꯄ ꯍꯥꯏꯕꯁꯤ ꯑꯆꯝꯕ ꯈꯣꯡꯆꯠꯇꯤ ꯑꯣꯏꯔꯣꯏ ꯍꯥꯏꯅ ꯍꯥꯟꯅꯒꯤ ꯆꯤꯐ ꯃꯤꯅꯤꯁꯇꯔ N ꯕꯤꯔꯦꯟꯅ ꯐꯣꯡꯗꯣꯛꯈ꯭ꯔꯦ꯫ BJPꯅ ꯃꯄꯨꯡ ꯑꯣꯏꯕ ꯊꯧꯗꯥꯡ ꯂꯧꯗꯨꯅ ꯈꯨꯃꯟ ꯂꯝꯄꯥꯛꯇ ꯍꯥꯡꯂꯛꯄ ꯔꯤꯂꯤꯐ ꯀꯦꯝꯞ ꯉꯁꯤ ꯑꯣꯐꯤꯁꯤꯌꯦꯜ ꯑꯣꯏꯅ ꯊꯨꯞꯆꯤꯟꯈ꯭ꯔꯦ꯫ ꯔꯤꯂꯤꯐ ꯀꯦꯝꯞ ꯑꯁꯤꯗ ꯉꯁꯤ ꯐꯥꯎꯕꯗ ꯑꯉꯥꯡ 201 ꯑꯁꯣꯏ ꯑꯉꯥꯝ ꯌꯥꯎꯗꯅ ꯄꯣꯛꯈꯤ꯫ ꯅꯨꯃꯤꯠ ꯅꯤꯅꯤ ꯍꯨꯝꯅꯤꯒꯤ ꯈꯣꯡꯆꯠꯇ BJPꯒꯤ ꯅꯦꯁꯅꯦꯜ ꯖꯦꯅꯔꯦꯜ ꯁꯦꯀ꯭ꯔꯦꯇꯔꯤ ꯑꯃꯅ ꯁ꯭ꯇꯦꯠ ꯑꯁꯤꯗ ꯂꯥꯛꯄ ꯍꯥꯏꯕꯁꯤ ꯑꯆꯝꯕ ꯈꯣꯡꯆꯠ ꯑꯃꯗꯤ ꯑꯣꯏꯔꯣꯏ ꯍꯥꯏꯅ ꯍꯥꯟꯅꯒꯤ ꯆꯤꯐ ꯃꯤꯅꯤꯁꯇꯔ ꯅꯣꯡꯊꯣꯝꯕꯝ ꯕꯤꯔꯦꯟꯅ ꯐꯣꯡꯗꯣꯛꯈ꯭ꯔꯦ꯫ BJP Manipur ꯄ꯭ꯔꯗꯦꯁꯅ ꯃꯄꯨꯡ ꯑꯣꯏꯕ ꯊꯧꯗꯥꯡ ꯂꯧꯗꯨꯅ ꯉꯁꯤ ꯈꯨꯃꯟ ꯂꯝꯄꯥꯛꯇ ꯂꯩꯕ ꯌꯨꯠ ꯍꯣꯁꯇꯦꯜꯗ ꯍꯥꯡꯕ ꯔꯤꯂꯤꯐ ꯀꯦꯝꯞꯇ ꯂꯩꯕ ꯏꯟꯇꯔꯅꯦꯜꯂꯤ ꯗꯤꯁꯄ꯭ꯂꯦꯁ ꯄꯥꯔꯁꯟ, IDP ꯑꯃꯒꯤ ꯅꯧꯅ ꯐꯪꯖꯕ ꯃꯆꯥꯒꯤ ꯁꯣꯁꯇꯤ ꯄꯨꯖꯥ ꯊꯧꯔꯝꯗ ꯁꯔꯨꯛ ꯌꯥꯕ ꯂꯥꯛꯈꯤꯕ ꯍꯥꯟꯅꯒꯤ ꯆꯤꯐ ꯃꯤꯅꯤꯁꯇꯔ ꯅꯣꯡꯊꯣꯝꯕꯝ ꯕꯤꯔꯦꯟꯗ ꯄꯥꯎꯃꯤꯁꯤꯡꯅ ꯍꯪꯕ ꯋꯥꯍꯪ ꯑꯃꯒꯤ ꯄꯥꯎꯈꯨꯝꯗ, ꯁ꯭ꯇꯦꯠ ꯑꯁꯤꯗ BJPꯒꯤ ꯅꯦꯁꯅꯦꯜ ꯖꯦꯅꯔꯦꯜ ꯁꯦꯀ꯭ꯔꯦꯇꯔꯤ ꯑꯣꯔꯒꯅꯥꯏꯖꯦꯁꯟ BL Santosh ꯅꯨꯃꯤꯠ ꯈꯔꯅꯤꯒꯤ ꯈꯣꯡꯆꯠꯇ ꯂꯥꯛꯀꯗꯧꯔꯤꯕ ꯑꯁꯤ ꯄꯣꯄꯨꯂꯔ ꯒꯚꯔꯟꯃꯦꯟꯠ ꯑꯃ ꯁꯦꯝꯅꯕꯒ ꯃꯔꯤ ꯂꯩꯅꯕ ꯑꯣꯏꯒꯗ꯭ꯔꯥ ꯍꯥꯏꯅ ꯍꯪꯕ ꯋꯥꯍꯪꯒꯤ ꯄꯥꯎꯈꯨꯝꯗ N ꯕꯤꯔꯦꯟꯅ ꯍꯥꯏ, ꯃꯇꯝ ꯀꯨꯏꯔꯕꯒꯤ ꯃꯇꯨꯡꯗ ꯁ꯭ꯇꯦꯠ ꯑꯁꯤꯗ ꯋꯥꯊꯣꯛ ꯂꯥꯟꯊꯣꯛ ꯀꯌꯥ ꯂꯩꯈ꯭ꯔꯕ ꯃꯇꯨꯡ, BJPꯒꯤ ꯅꯣꯔꯠ ꯏꯁ ꯏꯟꯆꯥꯔꯖꯀ ꯂꯣꯏꯅꯅ ꯖꯦꯅꯔꯦꯜ ꯁꯦꯀ꯭ꯔꯦꯇꯔꯤ ꯁ꯭ꯇꯦꯠ ꯑꯁꯤꯗ ꯂꯥꯛꯀꯗꯧꯔꯤꯕ ꯑꯁꯤꯅ ꯑꯍꯣꯡꯕ ꯑꯃꯗꯤ ꯂꯥꯛꯀꯅꯤ ꯍꯥꯏꯕꯒꯤ ꯑꯥꯁꯥ ꯇꯧꯁꯤ ꯍꯥꯏꯈꯤ꯫ ꯃꯍꯥꯛꯅ ꯃꯈꯥ ꯇꯥꯔꯗꯨꯅ ꯃꯅꯤꯄꯨꯔꯗ ꯏꯪ ꯀꯨꯝꯖꯥ 2023ꯒꯤ ꯃꯦ 3ꯗꯒꯤ ꯍꯧꯔꯛꯈꯤꯕ ꯏꯔꯥꯡ ꯑꯗꯨꯒꯤ ꯃꯇꯨꯡ, ꯆꯍꯤ ꯑꯗꯨꯃꯛꯀꯤ ꯃꯦ 21ꯗꯒꯤ ꯈꯨꯃꯟ ꯂꯝꯄꯥꯛꯀꯤ ꯔꯤꯂꯤꯐ ꯀꯦꯝꯞ ꯑꯁꯤ BJP Manipur ꯄ꯭ꯔꯗꯦꯁꯅ ꯃꯔꯨꯑꯣꯏꯕ ꯊꯧꯗꯥꯡ ꯂꯧꯗꯨꯅ ꯃꯤꯌꯥꯝꯒꯤ ꯁꯦꯕꯥꯒꯤꯗꯃꯛ ꯍꯥꯡꯂꯛꯈꯤꯕꯅꯤ꯫ ꯑꯅꯥ ꯑꯌꯦꯛ ꯌꯥꯎꯅ ꯀꯦꯝꯞ ꯑꯁꯤꯗ ꯂꯩꯈꯤꯕ ꯃꯤꯔꯣꯟꯕꯤ ꯏꯟꯃꯦꯠ ꯄꯨꯟꯅ 609ꯅꯤ꯫ ꯉꯁꯤ ꯐꯥꯎꯕꯗ ꯀꯦꯝꯞ ꯑꯁꯤꯗ ꯑꯉꯥꯡ 201 ꯄꯣꯛꯈꯤ꯫ ꯃꯁꯤꯗ ꯃꯃꯥ ꯌꯥꯎꯅ ꯑꯉꯥꯡ ꯑꯃꯠꯇ ꯑꯁꯣꯏ ꯑꯉꯥꯝ ꯌꯥꯎꯈꯤꯗꯦ ꯍꯥꯏꯔꯗꯨꯅ ꯃꯁꯤꯒꯤꯗꯃꯛ ꯀꯦꯝꯞ ꯑꯁꯤ ꯍꯥꯡꯕꯗ ꯍꯛꯊꯦꯡꯅꯅ ꯊꯧꯗꯥꯡ ꯂꯧꯔꯤꯕ BJPꯒꯤ ꯃꯦꯝꯕꯔꯁꯤꯡ ꯑꯃꯗꯤ ꯅꯔꯁ ꯌꯥꯎꯅ ꯑꯉꯥꯡ ꯎꯅꯈꯤꯕ ꯍꯣꯁꯄꯤꯇꯥꯜꯁꯤꯡꯕꯨ ꯊꯥꯒꯠꯄ ꯐꯣꯡꯗꯣꯛꯈꯤ꯫ ꯂꯣꯏꯅꯅ ꯉꯁꯤ ꯄꯥꯡꯊꯣꯛꯂꯤꯕ ꯁꯣꯁꯇꯤ ꯄꯨꯖꯥ ꯑꯁꯤꯅ ꯔꯤꯂꯤꯐ ꯀꯦꯝꯞ ꯑꯁꯤꯒꯤ ꯑꯣꯏꯅ ꯑꯔꯣꯏꯕ ꯑꯣꯏꯕꯒ ꯂꯣꯏꯅꯅ ꯔꯤꯂꯤꯐ ꯀꯦꯝꯞ ꯑꯁꯤꯁꯨ ꯉꯁꯤꯗꯒꯤ ꯑꯣꯐꯤꯁꯤꯌꯦꯜ ꯑꯣꯏꯅ ꯀ꯭ꯂꯣꯖ ꯇꯧꯔꯦ ꯍꯥꯏꯅꯁꯨ ꯍꯥꯟꯅꯒꯤ ꯆꯤꯐ ꯃꯤꯅꯤꯁꯇꯔ ꯅꯣꯡꯊꯣꯝꯕꯝ ꯕꯤꯔꯦꯟꯅ ꯐꯣꯡꯗꯣꯛꯈ꯭ꯔꯦ꯫ ꯑꯃꯨꯔ ꯐꯦꯟꯀꯣꯟ ꯀꯟꯅꯕ ꯌꯥꯔꯒꯟ ꯂꯧꯈꯠꯅꯕ ꯑꯣꯊꯣꯔꯤꯇꯤꯗ ꯈꯪꯍꯟꯈ꯭ꯔꯦ꯫ ꯂꯩꯕꯥꯛ ꯂꯥꯟꯅ ꯄꯥꯏꯔꯛꯄ ꯑꯃꯨꯔ ꯐꯦꯟꯀꯣꯟꯅ ꯆꯥꯛꯇꯥꯔꯤꯉꯩ ꯃꯇꯝꯗ ꯑꯇꯥꯡꯕ ꯃꯈꯜꯒꯤ ꯎꯆꯦꯛ ꯑꯁꯤ ꯍꯥꯠꯄ ꯊꯤꯡꯅꯕꯒꯤ ꯄꯥꯟꯗꯝꯗ ꯚꯤꯂꯦꯖ ꯑꯣꯊꯣꯔꯤꯇꯤꯁꯤꯡꯅ ꯌꯥꯔꯒꯟ ꯄꯨꯝꯅꯃꯛ ꯂꯧꯈꯠꯀꯗꯕꯅꯤ ꯍꯥꯏꯅ ꯅꯣꯅꯦ ꯗꯤꯁꯇ꯭ꯔꯤꯛ ꯑꯦꯗꯃꯤꯅꯤꯁꯇ꯭ꯔꯦꯁꯟꯅ ꯈꯪꯍꯟꯈ꯭ꯔꯦ꯫ ꯗꯤꯁꯇ꯭ꯔꯤꯛ ꯑꯁꯤꯒꯤ ꯑꯦꯗꯤꯁꯅꯦꯜ ꯗꯤꯁꯇ꯭ꯔꯤꯛ ꯃꯦꯖꯤꯁꯇ꯭ꯔꯦꯠꯅ ꯊꯣꯛꯈꯤꯕ ꯑꯣꯔꯗꯔ ꯑꯃꯒꯤ ꯃꯇꯨꯡ ꯏꯟꯅ, ꯂꯩꯕꯥꯛ ꯂꯥꯟꯅ ꯄꯥꯏꯔꯛꯄ ꯎꯆꯦꯛꯁꯤꯡ ꯍꯥꯠꯄ ꯊꯤꯡꯅꯕꯒꯤ ꯄꯥꯟꯗꯝꯗ ꯗꯤꯕꯤꯖꯅꯦꯜ ꯐꯣꯔꯦꯁ ꯑꯣꯐꯤꯁꯥꯔꯅ ꯍꯥꯏꯖꯔꯛꯄꯒꯤ ꯃꯇꯨꯡ ꯏꯟꯅ, ꯅꯣꯅꯦ ꯗꯤꯁꯇ꯭ꯔꯤꯛ ꯃꯅꯨꯡ ꯆꯟꯅ ꯂꯩꯕ ꯃꯤꯑꯣꯏꯁꯤꯡꯅ ꯄꯥꯏꯔꯤꯕ ꯏꯌꯥꯔꯒꯟ ꯄꯨꯝꯅꯃꯛ ꯃꯔꯤ ꯂꯩꯅꯕ ꯚꯤꯂꯦꯖ ꯑꯣꯊꯣꯔꯤꯇꯤꯗ ꯅꯕꯦꯝꯕꯔ 15 ꯐꯥꯎꯕꯗ ꯈꯨꯠꯁꯤꯟꯅꯒꯗꯕꯅꯤ꯫ ꯗꯤꯁꯇ꯭ꯔꯤꯛ ꯑꯁꯤꯗ ꯂꯩꯕꯥꯛ ꯂꯥꯟꯅ ꯄꯥꯏꯔꯛꯄ ꯎꯆꯦꯛ ꯃꯈꯜ ꯑꯁꯤ ꯊꯨꯡꯂꯕꯒ ꯂꯣꯏꯅꯅ ꯂꯥꯛꯀꯗꯧꯔꯤꯕ ꯅꯨꯃꯤꯠ ꯈꯔꯅꯤꯗꯁꯨ ꯎꯆꯦꯛ ꯀꯌꯥ ꯄꯥꯏꯔꯛꯄ ꯌꯥꯕꯒꯤ ꯑꯣꯏꯊꯣꯛꯄ ꯂꯩ ꯍꯥꯏꯔꯤ꯫ ꯆꯥꯎꯈꯠꯄ ꯃꯄꯥꯡꯒꯜ ꯀꯟꯕ ꯏꯟꯗꯤꯌꯥ ꯑꯃ ꯑꯣꯏꯕꯗ ꯃꯅꯤꯄꯨꯔ ꯌꯥꯎꯗꯕ ꯌꯥꯔꯣꯏ ꯍꯥꯏꯅ ꯃꯍꯥꯔꯥꯖ ꯂꯩꯁꯦꯝꯕ ꯁꯅꯥꯖꯥꯎꯕꯅ ꯐꯣꯡꯗꯣꯛꯈ꯭ꯔꯦ꯫ Organising Committee of Sardar at 150 Padyatra Unity March 2025 Bishnupur district ꯃꯅꯤꯄꯨꯔꯅ ꯁꯤꯟꯗꯨꯅ Flag Off Ceremony of Sardar at 150 Unity Padyatra Unity March ꯀꯌꯥꯝꯕ ꯅꯤꯡꯁꯤꯡ ꯁꯪꯂꯦꯟ ꯕꯤꯁꯅꯨꯄꯨꯔꯗ ꯄꯥꯡꯊꯣꯛꯈ꯭ꯔꯦ꯫ ꯊꯧꯔꯝ ꯑꯗꯨꯗ ꯃꯅꯤꯄꯨꯔꯒꯤ ꯔꯥꯖ꯭ꯌ ꯁꯚꯥꯒꯤ MP Maharaj ꯂꯩꯁꯦꯝꯕ ꯁꯅꯥꯖꯥꯎꯕ, ꯗꯤꯄꯨꯇꯤ ꯀꯃꯤꯁꯅꯔ ꯕꯤꯁꯅꯨꯄꯨꯔ ꯄꯨꯖꯥ ꯑꯦꯂꯥꯡꯕꯝ IAS, ꯃꯦꯔꯥ ꯌꯨꯕ ꯚꯥꯔꯠ ꯃꯅꯤꯄꯨꯔꯒꯤ ꯁ꯭ꯇꯦꯠ ꯗꯥꯏꯔꯦꯛꯇꯔ L ꯃꯥꯔꯖꯤꯠ ꯀꯨꯃꯥꯔ ꯑꯃꯗꯤ ꯌꯨꯅꯤꯇꯤ ꯃꯥꯔꯆꯀꯤ ꯗꯤꯁꯇ꯭ꯔꯤꯛ ꯅꯣꯃꯤꯅꯤ NG ꯁꯣꯚꯥꯅꯥ ꯑꯃꯗꯤ H ꯏꯕꯣꯌꯥꯏꯃꯅ ꯑꯊꯣꯏꯕ ꯃꯤꯊꯨꯡꯂꯦꯟꯁꯤꯡ ꯑꯣꯏꯅ ꯁꯔꯨꯛ ꯌꯥꯈꯤ꯫ ꯊꯧꯔꯝ ꯑꯗꯨꯗ ꯊꯝꯕꯥꯜ ꯃꯔꯤꯛ ꯀꯣꯂꯦꯖ ꯑꯣꯏꯅꯥꯝꯒꯤ ꯄ꯭ꯔꯤꯟꯁꯤꯄꯥꯜ ꯄ꯭ꯔꯣꯐꯦꯁꯔ ꯗꯥꯛꯇꯔ ꯈꯨꯔꯥꯏꯖꯝ ꯃꯣꯍꯟꯅ ꯁꯔꯗꯥꯔ ꯚꯜꯂꯚꯚꯥꯏ ꯄꯇꯦꯜꯅ ꯏꯟꯗꯤꯌꯥ ꯑꯁꯤ ꯑꯄꯨꯟꯕ ꯁꯛꯇꯝ ꯁꯥꯒꯠꯄꯗ ꯂꯧꯈꯤꯕ ꯊꯧꯗꯥꯡ ꯑꯃꯗꯤ ꯃꯍꯥꯛꯀꯤ ꯄꯨꯟꯁꯤ ꯋꯥꯔꯤ ꯂꯤꯗꯨꯅ ꯗꯤꯁꯇ꯭ꯔꯤꯛ ꯑꯁꯤꯒꯤ ꯃꯅꯨꯡꯗ ꯂꯩꯕ ꯇꯣꯉꯥꯟ ꯇꯣꯉꯥꯟꯕ ꯁ꯭ꯀꯨꯜꯁꯤꯡꯗꯒꯤ ꯂꯥꯛꯄ ꯃꯍꯩꯔꯣꯏꯁꯤꯡ ꯑꯃꯗꯤ ꯁꯔꯨꯛ ꯌꯥꯈꯤꯕꯁꯤꯡꯒ ꯄꯨꯟꯅ ꯇꯥꯃꯤꯟꯅꯈꯤ꯫ ꯊꯧꯔꯝꯗꯨꯗ ꯃꯍꯥꯔꯥꯖ ꯂꯩꯁꯦꯝꯕ ꯁꯅꯥꯖꯥꯎꯕꯅ ꯂꯨꯆꯤꯡꯗꯨꯅ ꯑꯥꯠꯃꯅꯤꯔꯚꯔ ꯚꯥꯔꯠꯀꯤ ꯋꯥꯁꯛ ꯁꯛꯃꯤꯟꯅꯕꯒ ꯂꯣꯏꯅꯅ ꯔꯦꯂꯤ ꯑꯃꯁꯨ ꯐ꯭ꯂꯦꯒ ꯑꯣꯐ ꯇꯧꯈꯤ꯫ ꯂꯣꯏꯅꯅ ꯃꯍꯥꯛꯅ ꯐꯣꯡꯗꯣꯛꯈꯤꯕꯗ, ꯆꯥꯎꯈꯠꯄ ꯃꯄꯥꯡꯒꯜ ꯀꯟꯕ ꯏꯟꯗꯤꯌꯥ ꯑꯃ ꯑꯣꯏꯕꯗ ꯃꯅꯤꯄꯨꯔ ꯌꯥꯎꯗꯕ ꯌꯥꯔꯣꯏ꯫ ꯃꯅꯤꯄꯨꯔ ꯂꯩꯍꯧꯔꯒ ꯏꯟꯗꯤꯌꯥ ꯆꯥꯎꯈꯠꯂꯦ ꯍꯥꯏꯕ ꯌꯥꯔꯣꯏ꯫ ꯃꯔꯝꯁꯤꯅ ꯂꯩꯕꯥꯛꯁꯤꯗ ꯑꯃꯗꯤ ꯁ꯭ꯇꯦꯠꯁꯤꯗ ꯂꯩꯕ ꯃꯤꯑꯣꯏꯁꯤꯡꯅ ꯁꯤꯚꯤꯛ ꯁꯦꯟꯁ, ꯌꯨꯅꯤꯇꯤ ꯑꯃꯗꯤ ꯅꯦꯁꯟ ꯕꯤꯜꯗꯤꯡꯒꯤ ꯋꯥꯈꯜꯂꯣꯟ ꯆꯦꯟꯃꯤꯟꯅꯕ ꯑꯃꯗꯤ ꯊꯕꯛꯇ ꯑꯣꯟꯊꯣꯛꯃꯤꯟꯅꯕ ꯆꯪꯏ ꯍꯥꯏꯈꯤ꯫